ꯁꯤ ꯀꯔꯤ ꯄꯥꯎꯖꯦꯜ ꯄꯤꯕ ꯈꯣꯡꯆꯠꯅꯣ? ꯅꯥꯀꯜ ꯑꯃꯔꯣꯝꯗꯅ ꯑꯩꯈꯣꯏ ꯂꯩꯉꯥꯛꯅ ꯔꯨꯠ ꯃꯌꯥꯝ ꯈꯥꯏꯗꯣꯛ ꯇꯧꯋꯦ, ꯑꯗꯣ ꯇꯥꯃꯣꯒꯤꯅ ꯇꯣꯉꯥꯟꯕ ꯀꯩꯅꯣ, ꯁꯤ ꯃꯇꯥꯡꯗ ꯇꯥꯃꯣ ꯈꯤꯇꯪ ꯋꯥꯐꯝ ꯈꯤꯇꯪ ꯊꯝꯕꯤꯌꯨ ꯇꯥꯃꯣ꯫ ꯑꯩꯈꯣꯏꯒꯤꯗꯤ ꯃꯦꯁꯦꯖꯄꯨ ꯀꯩꯅꯣꯅꯦ, ꯑꯩꯈꯣꯏ ꯃꯅꯤꯄꯨꯔꯗ ꯏꯪꯕ ꯇꯞꯄ ꯑꯗꯨꯒꯨꯝꯕ ꯁꯥꯟꯇꯤ ꯑꯣꯏꯕ ꯂꯩꯕꯥꯛ ꯑꯃ ꯍꯥꯟꯅꯒꯤ ꯐꯤꯕꯝꯗꯨꯗ ꯍꯟꯖꯤꯟꯅꯕꯒꯤ ꯁ꯭ꯇꯦꯞ ꯀꯩꯅꯣꯗꯨꯅꯦ, ꯈꯣꯡꯐꯝꯗꯨꯅꯦ ꯑꯩꯈꯣꯏꯅ ꯆꯪꯅꯤꯡꯉꯤꯁꯦ꯫ ꯑꯗꯨꯒꯤ ꯀꯩꯅꯣꯗꯨꯅꯦ, ꯑꯇꯩ ꯅꯠꯇꯦ, ꯌꯥꯝꯅ ꯆꯥꯎꯅ ꯀꯣꯏꯊꯣꯛꯄ ꯅꯠꯇꯦ, ꯈꯠꯅꯕ ꯈꯠꯅꯗꯕꯒꯤ ꯋꯥꯐꯝ ꯅꯠꯇꯕꯤꯗ, ꯃꯅꯤꯄꯨꯔꯗ ꯑꯩꯈꯣꯏꯅ ꯆꯠꯄ ꯐꯪꯉꯛꯇ꯭ꯔꯕ ꯂꯝꯕꯤ ꯃꯌꯥꯝ, ꯊꯤꯡꯖꯤꯟꯈꯤꯕ ꯂꯝꯕꯤ ꯃꯌꯥꯝ, ꯃꯁꯤ ꯃꯣꯏꯅ ꯍꯥꯡꯗꯣꯛꯄꯤꯔꯕꯅꯤꯅ, ꯑꯗꯨꯕꯨ ꯑꯩꯈꯣꯏꯅ ꯃꯈꯣꯏꯒꯤ ꯑꯣꯔꯗꯔꯗꯨꯕꯨ ꯏꯟꯕ ꯑꯣꯏꯅ ꯑꯩꯈꯣꯏꯅ ꯃꯣꯏꯒꯤ ꯑꯣꯕꯦ ꯇꯧꯕ ꯑꯣꯏꯅ ꯑꯩꯈꯣꯏꯅ ꯆꯠꯄꯅꯦꯕ ꯑꯩꯈꯣꯏ ꯃꯤꯁꯟꯁꯤ꯫ ꯃꯣꯏꯗ ꯈꯠꯅ ꯍꯧꯕ ꯅꯠꯇꯦꯕ, ꯃꯔꯨ ꯑꯣꯏꯅ ꯃꯅꯤꯄꯨꯔꯗ ꯄꯤꯁ ꯂꯥꯛꯅꯕꯅꯦ꯫ ꯇꯥꯃꯣ, ꯑꯗꯣ ꯍꯧꯖꯤꯛ ꯂꯩꯉꯥꯛꯅꯗꯤ ꯔꯨꯠ ꯑꯃ ꯄꯤꯔꯤꯀꯣ, ꯍꯥꯏꯗꯤ ꯃꯣꯏꯒꯤ ꯐꯨꯜ ꯁꯦꯀ꯭ꯌꯣꯔ ꯖꯣꯟꯅꯤ ꯍꯥꯏꯔꯤꯕ ꯔꯨꯠꯁꯤ ꯅꯠꯇꯕꯤꯗ ꯑꯩꯈꯣꯏ ꯐꯣꯛꯁꯅꯗꯤ ꯇꯣꯉꯥꯟꯕ ꯑꯩꯈꯣꯏꯒꯤ ꯇꯤꯝ ꯑꯃ ꯁꯦꯝꯕ ꯆꯠꯄꯁꯦ, ꯁꯤꯒꯤ ꯃꯇꯥꯡꯗ ꯈꯤꯇꯪ ꯀꯟꯐ꯭ꯂꯤꯛꯇꯤꯡ ꯑꯣꯏꯕ ꯑꯩꯈꯣꯏ ꯎꯖꯕ ꯐꯪꯉꯤ꯫ ꯁꯤꯒꯤ ꯃꯇꯥꯡꯗ ꯋꯥꯐꯝ ꯈꯤꯇꯪ ꯊꯝꯕꯤꯌꯨ ꯇꯥꯃꯣ꯫ ꯑꯗꯨꯗꯤ ꯃꯣꯏ ꯑꯁꯣꯏꯕꯅꯤ꯫ ꯁꯤꯗꯤ ꯉꯥꯛꯄ ꯃꯌꯥꯝ ꯑꯗꯨꯗꯤ ꯀꯩꯗꯧꯕꯩ ꯂꯥꯎꯊꯣꯛꯏꯅꯣ ꯁꯤꯅꯤ꯫ ꯃꯣꯏ ꯉꯝꯃꯣꯏꯗꯣꯏ ꯑꯣꯏꯔꯗꯤ ꯀꯩꯗꯧꯕꯩ ꯂꯥꯎꯊꯣꯛꯄꯤꯔꯤꯅꯣꯕ? ꯉꯝꯃꯣꯏꯗꯕ ꯃꯣꯏꯅ ꯁꯣꯏꯗꯅꯃꯛꯀꯤ ꯁꯦꯀ꯭ꯌꯨꯔꯤꯇꯤ ꯄꯤꯅꯤ ꯍꯥꯏꯕꯅꯤ, ꯂꯣꯏꯅꯃꯛ ꯁꯦꯀ꯭ꯌꯨꯔꯤꯇꯤ ꯇꯧꯔꯅꯤ, ꯑꯁꯣꯏ ꯑꯉꯥꯝ ꯌꯥꯎꯍꯜꯂꯣꯏ ꯍꯥꯏꯕꯅꯦꯕ꯫ ꯑꯁꯣꯏ ꯑꯉꯥꯝ ꯑꯁꯤꯗꯤ ꯑꯗꯨꯝ ꯃꯤ ꯃꯣꯏꯗꯤ ꯒ꯭ꯌꯥꯟ ꯃꯦꯟ ꯇꯥꯗꯕꯅꯤꯅ ꯑꯗꯨꯝ ꯇꯧꯔꯛꯀꯅꯤꯁꯦ ꯃꯣꯏ ꯈꯪꯉꯤꯕꯅꯦꯕ꯫ ꯑꯗꯨ ꯈꯪ ꯈꯪꯅ ꯑꯗꯨ ꯎꯅ ꯍꯦꯛꯇ ꯀꯩꯝ ꯇꯧꯍꯜꯂꯣꯏ ꯈꯣꯠꯍꯜꯂꯣꯏ ꯀꯩꯅꯣ ꯍꯥꯏꯖꯤꯜꯂꯒ ꯃꯌꯥꯝꯁꯤ ꯆꯠꯂꯒ ꯃꯀꯣꯛꯇꯩ ꯈꯠꯅꯕ ꯍꯧꯍꯟꯒꯦꯔꯥ ꯍꯥꯏꯕꯒꯤ ꯀ꯭ꯋꯦꯁꯟꯗꯨꯅꯦꯕ ꯍꯧꯖꯤꯛ ꯊꯣꯛꯂꯛꯏꯁꯦ꯫ ꯑꯗꯨꯅ ꯁꯤꯗꯤ ꯃꯣꯏ ꯑꯁꯣꯏꯕꯅꯦꯕ꯫ ꯑꯗꯣ ꯃꯣꯏꯒꯤ ꯑꯁꯣꯏꯕꯗꯨꯗꯤ ꯂꯩꯕꯥꯛ ꯃꯌꯥꯝꯗ ꯑꯦꯄꯣꯂꯣꯖꯤ ꯇꯧ ꯇꯥꯕꯅꯦꯕ꯫ ꯑꯩꯈꯣꯏꯅ ꯁꯣꯏꯈꯤꯕ ꯃꯌꯥꯝꯗꯣ ꯁꯣꯏꯈ꯭ꯔꯦ, ꯃꯇꯝ ꯈꯔ ꯑꯃꯨꯛꯇꯪ ꯃꯌꯥꯝꯗꯣ ꯐ꯭ꯔꯤ ꯃꯨꯚꯃꯦꯟꯗ ꯑꯩꯈꯣꯏ ꯑꯗꯨꯝ ꯂꯦꯞꯄꯤꯒꯦ ꯍꯥꯏꯕꯤꯌꯣꯕ꯫ ꯑꯗꯨ ꯑꯣꯏꯔꯗꯤ ꯑꯩꯈꯣꯏꯁꯨ ꯌꯥꯒꯦꯕ꯫ ꯑꯗꯨꯅ ꯃꯣꯏ ꯐ꯭ꯔꯤ ꯃꯨꯚꯃꯦꯟ ꯇꯧꯔꯦ ꯍꯥꯏꯕꯅꯤꯅ ꯑꯩꯈꯣꯏꯗꯤ ꯐ꯭ꯔꯤ ꯃꯨꯚꯃꯦꯟ ꯐꯪꯉꯕꯅꯤꯅ ꯑꯩꯈꯣꯏ ꯆꯠꯄꯅꯦꯕ꯫ ꯑꯩꯈꯣꯏ ꯂꯩꯕꯥꯛꯇ ꯑꯩꯈꯣꯏ ꯑꯦꯅꯤꯋꯦꯔꯗ ꯆꯠꯀꯅꯤ ꯁꯤꯗꯤ꯫ ꯐꯣꯛꯁꯅ ꯇꯧꯔꯤꯁꯤꯗꯤ ꯁꯦꯟꯇ꯭ꯔꯦꯜ ꯒꯣꯔꯃꯦꯟꯅ ꯄꯤꯔꯛꯄ ꯏꯟꯁꯇ꯭ꯔꯛꯁꯟꯗꯨꯒꯤ ꯃꯇꯨꯡ ꯏꯟꯅ ꯐꯣꯂꯣ ꯇꯧꯕꯅꯦꯕ꯫ ꯐꯣꯂꯣ ꯇꯧꯕꯅꯦ, ꯃꯣꯏꯒꯤ ꯑꯣꯕꯦ ꯇꯧꯔꯤꯅꯦ ꯑꯩꯈꯣꯏꯅ꯫ ꯑꯣꯀꯦ꯫ ꯑꯩꯈꯣꯏꯅ ꯍꯪꯖꯅꯤꯡꯕ ꯃꯈꯥ ꯇꯥꯕ ꯋꯥꯍꯪꯁꯤ ꯇꯥꯃꯣ, ꯑꯩꯈꯣꯏꯒꯤ ꯀꯩꯅꯣꯒꯤ ꯀꯨꯀꯤꯁꯤꯡꯗ ꯑꯗꯒꯤ ꯃꯩꯇꯩꯁꯤꯡꯗ ꯑꯩꯈꯣꯏ ꯁꯦꯟꯇꯔꯒꯤ ꯃꯥꯏꯀꯩꯗꯒꯤ ꯒꯚꯔꯅꯔꯒꯤ ꯊ꯭ꯔꯨꯗꯒꯤ ꯍꯥꯏꯇꯥꯔꯦꯀꯣ, ꯈꯨꯠꯂꯥꯏꯁꯤ ꯗꯤꯁꯑꯥꯔꯝ ꯇꯧꯕꯤꯌꯨ ꯍꯥꯏꯕ ꯋꯥꯐꯝ ꯊꯝꯈ꯭ꯔꯦꯀꯣ꯫ ꯍꯣꯏ꯫ ꯁꯤꯗꯩꯁꯤꯗ ꯑꯩꯈꯣꯏ ꯄꯣꯖꯤꯇꯤꯚ ꯔꯦꯁꯄꯣꯟꯁ ꯁꯣ ꯇꯧꯕ ꯑꯣꯏꯅ ꯚꯦꯂꯤꯒꯤ ꯑꯦꯔꯤꯌꯥꯗꯩꯗꯤ ꯑꯌꯥꯝꯕ ꯑꯩꯈꯣꯏ ꯈꯨꯠꯂꯥꯏꯁꯤ ꯂꯣꯏꯔꯕꯅꯦ, ꯈꯨꯠꯂꯥꯏ ꯂꯣꯏꯈ꯭ꯔꯦ꯫ ꯂꯣꯏꯁꯤꯜꯂꯛꯑꯕꯅꯤꯀꯣ꯫ ꯈꯨꯠꯂꯥꯏꯁꯤ ꯃꯣꯏ 6000 ꯑꯃ ꯍꯥꯏꯕꯅꯦꯕ꯫ ꯑꯗꯨꯕꯨ ꯑꯩꯈꯣꯏꯒꯤ ꯆꯤꯡꯒꯤ ꯃꯥꯏꯀꯩꯗꯤ ꯃꯣꯏ ꯁꯦꯄꯔꯦꯠ ꯑꯦꯗꯃꯤꯅꯤꯁꯇ꯭ꯔꯦꯁꯟ ꯄꯤꯗ꯭ꯔꯤꯕ ꯐꯥꯎꯗꯤ ꯃꯣꯏ ꯀꯩꯅꯣ ꯇꯧꯔꯣꯏ ꯍꯥꯏꯕ ꯄꯣꯠ ꯑꯃꯈꯛ ꯂꯩꯔꯦꯕ ꯇꯥꯃꯣꯀꯣ꯫ ꯑꯗꯨꯏꯗ ꯑꯩꯅ ꯊꯝꯖꯅꯤꯡꯉꯤꯁꯦ, ꯁꯤ ꯑꯩꯈꯣꯏꯒꯤ ꯚꯦꯂꯤꯒꯤꯗꯤ ꯑꯩꯈꯣꯏꯒꯤ ꯈꯨꯟ ꯉꯥꯛꯄꯁꯤꯡ ꯈꯪꯗꯦ, ꯑꯃ ꯈꯪꯗꯦ, ꯀꯌꯥꯃꯨꯛ ꯌꯥꯝꯅ ꯑꯩꯈꯣꯏꯒꯤ ꯑꯣꯔꯗꯔꯁꯤ ꯐꯣꯂꯣ ꯇꯧꯒꯦ ꯌꯦꯡꯉꯣꯕ꯫ ꯏꯟꯗ꯭ꯔꯣ? ꯃꯣꯏꯅ ꯍꯥꯏꯕ ꯃꯇꯝꯗ ꯂꯣꯏ ꯄꯤꯒꯗ꯭ꯔꯣ? ꯈꯨꯠꯂꯥꯏ 6000ꯒꯨꯝꯕꯗꯅꯦ ꯍꯥꯏꯕꯅꯦꯕ꯫ 6000ꯁꯤ 4000ꯒ ꯈꯔ ꯍꯦꯟꯈ꯭ꯔꯕꯅꯦꯕ ꯉꯔꯥꯡ ꯐꯥꯎꯗ ꯄꯤꯔꯤꯁꯦ꯫ ꯁꯤꯒꯤ ꯃꯊꯛꯇ ꯑꯩꯈꯣꯏꯒꯤ ꯀꯅꯥ ꯀꯅꯥꯒꯤꯅꯣ ꯃꯤꯅꯤꯁꯇꯔꯒꯤ ꯃꯌꯨꯝ ꯃꯌꯨꯝꯗ ꯕꯣꯝ ꯊꯝꯃꯀꯥꯟꯗ ꯅꯣꯡꯃꯩ ꯊꯥꯗꯣꯛꯀꯥꯏ ꯊꯥꯗꯕ, ꯅꯣꯡꯃꯩ 1000ꯒꯤ ꯃꯌꯥ ꯊꯥꯗꯈ꯭ꯔꯕꯅꯦꯕ꯫ ꯁꯤ ꯑꯣꯏꯕ ꯇꯥꯔꯒꯗꯤ ꯃꯣꯔ ꯗꯦꯟ 6000 ꯌꯧꯈ꯭ꯔꯕꯅꯦ꯫ ꯑꯗꯨ ꯅꯥꯀꯜ ꯑꯃꯔꯣꯝꯗ ꯑꯗꯨ ꯅꯥꯀꯜ ꯑꯃꯗ ꯃꯣꯏ ꯊꯥꯗꯗ꯭ꯔꯤꯑꯕ, ꯃꯣꯏ ꯄꯤꯔꯣꯏ ꯍꯥꯏꯔꯤꯑꯕ꯫ ꯁꯤ ꯃꯣꯏ ꯏꯟꯗꯤꯌꯥ ꯂꯩꯉꯥꯛꯇ ꯁꯤꯡꯅꯕꯅꯦꯕ꯫ ꯏꯟꯗꯤꯌꯥ ꯂꯩꯉꯥꯛꯇ ꯁꯤꯡꯅꯕꯅꯦ, ꯑꯩꯈꯣꯏꯅ ꯏꯟꯗꯤꯌꯥ ꯂꯩꯉꯥꯛꯀꯤ ꯑꯣꯔꯗꯔꯗꯣ ꯑꯩꯈꯣꯏꯅ ꯐꯣꯂꯣ ꯇꯧꯕꯅꯦꯕ꯫ ꯑꯗꯨ ꯑꯣꯏꯕ ꯇꯥꯔꯗꯤ ꯃꯣꯏ ꯏꯟꯗꯤꯌꯥ ꯂꯩꯉꯥꯛꯁꯤꯗ ꯃꯣꯏꯅ ꯅꯦꯁꯦꯁꯔꯤ ꯑꯦꯛꯁꯟ ꯂꯧꯈꯠꯇ꯭ꯔꯤꯁꯤ ꯀꯔꯤꯒꯤꯅꯣꯕ? ꯁꯣꯝꯗ ꯑꯁꯤ ꯏꯟꯗꯤꯌꯥ ꯂꯩꯉꯥꯛꯅ ꯂꯧꯈꯠꯐꯝ ꯊꯣꯛꯇ꯭ꯔꯣ? ꯅꯣꯏ ꯀꯔꯤꯒꯤ ꯈꯨꯠꯂꯥꯏ ꯇꯧꯗꯦ? ꯀꯩꯗꯧꯕꯒꯤ ꯑꯣꯄꯔꯦꯁꯟ ꯇꯧꯒꯗꯕꯅꯤ? ꯃꯣꯏ ꯇꯛꯈꯥꯏꯒꯗꯕꯅꯤ, ꯀ꯭ꯔꯦꯛ ꯗꯥꯎꯟ ꯇꯧꯒꯗꯕꯅꯦꯕ꯫ ꯁꯤ ꯌꯧꯁꯤꯜꯂꯒꯗꯤ ꯃꯈꯣꯏꯅ ꯀ꯭ꯔꯦꯛ ꯗꯥꯎꯟ ꯇꯧꯔꯀꯥꯟꯗ ꯃꯣꯏꯒꯤ ꯀꯨꯀꯤꯁꯤꯡꯗꯨꯒꯤ ꯈꯨꯠꯂꯥꯏꯗꯨ ꯄꯨꯊꯣꯔꯛꯀꯗꯕꯅꯤ꯫ ꯃꯣꯏꯅ ꯄꯨꯊꯣꯔꯛꯏꯗꯨꯗꯤ ꯑꯩꯈꯣꯏꯒꯤ ꯐꯨꯗꯤ ꯄꯥꯏꯞꯅ ꯁꯥꯕ ꯈꯔ, ꯁꯥꯖꯟꯅꯕ ꯈꯔ, ꯕꯦꯔꯦꯜ ꯑꯃꯟꯕ ꯈꯔ ꯄꯨꯊꯣꯔꯛꯄꯗꯨꯅꯗꯤ ꯌꯥꯈꯤꯔꯣꯏꯕ꯫ ꯃꯅꯤꯄꯨꯔꯒꯤ ꯇꯝꯄꯥꯛꯇ ꯂꯧꯈꯤꯕ ꯈꯨꯠꯂꯥꯏꯕꯨꯗꯤ ꯃꯣꯏ ꯆꯤꯡꯗ ꯂꯧꯈꯤꯕ ꯈꯨꯠꯂꯥꯏꯅ ꯍꯦꯟꯅ ꯈꯨꯠꯂꯥꯏ ꯌꯥꯝꯃꯤꯅꯦꯕ꯫ ꯑꯗꯨꯒꯤꯁꯨ ꯃꯊꯛꯇ ꯃꯣꯏ ꯐꯣꯔꯦꯟꯒꯤ ꯈꯨꯠꯂꯥꯏ ꯃꯌꯥꯝ ꯑꯃ ꯄꯥꯏꯔꯤꯑꯕ꯫ ꯅꯍꯥꯟ ꯔꯤꯄꯕ꯭ꯂꯤꯛ ꯗꯦꯗ ꯆꯠꯄ ꯄꯥꯏꯕ ꯈꯨꯠꯂꯥꯏ, ꯑꯗꯨꯗꯒꯤ ꯀꯩꯅꯣꯗ ꯄꯥꯏꯕ ꯈꯨꯠꯂꯥꯏꯁꯤꯡꯗꯨ ꯀꯥꯏ ꯆꯠꯈ꯭ꯔꯒꯦꯕ? ꯑꯗꯨꯗꯤ ꯑꯦꯂꯥꯎ ꯇꯧꯕ, ꯐꯥꯕ ꯌꯥꯗꯕ, ꯄꯤꯈꯠꯄ ꯌꯥꯔꯣꯏꯗꯕ ꯈꯨꯠꯂꯥꯏꯔꯕ ꯑꯗꯨꯗꯤ? ꯁꯤ ꯂꯣꯏꯅꯃꯛ ꯀꯥꯎꯊꯣꯛꯑꯀꯥꯟꯗꯅꯦ ꯑꯩꯈꯣꯏ ꯍꯥꯏꯁꯦ, ꯃꯣꯏꯅ ꯈꯨꯠꯂꯥꯏ ꯑꯐꯕ ꯄꯥꯏꯔꯒꯁꯨ ꯄꯥꯏꯗ꯭ꯔꯒꯁꯨ ꯑꯩꯈꯣꯏꯒꯤꯗꯤ ꯃꯅꯤꯄꯨꯔꯗ ꯂꯩꯔꯤꯕ ꯑꯥꯏꯗꯤꯌꯥ ꯑꯣꯐ ꯃꯅꯤꯄꯨꯔ ꯍꯥꯏꯕ ꯃꯩꯇꯩꯁꯤꯡꯒꯤ ꯑꯥꯏꯗꯤꯌꯥꯁꯦ, ꯃꯁꯤ ꯄꯥꯎꯖꯦꯜꯁꯤ ꯄꯨꯔꯀꯥꯟꯗ ꯑꯩꯈꯣꯏ ꯁꯥꯟꯇꯤ ꯄꯨꯔꯛꯅꯕ, ꯁꯥꯟꯇꯤꯒꯤ ꯅꯦꯅꯥ ꯇꯥꯕ ꯑꯗꯨꯒꯨꯝꯕ ꯇꯪꯗꯨ ꯂꯩꯇꯥꯕ ꯂꯩꯕꯥꯛ ꯑꯃ ꯑꯣꯏꯅꯅꯕꯒꯤ ꯑꯩꯈꯣꯏ ꯆꯪꯁꯤꯟꯕ ꯁ꯭ꯇꯦꯞꯅꯦ ꯑꯩꯈꯣꯏꯅ ꯆꯪꯁꯤꯜꯂꯤꯁꯦ꯫ ꯁꯤꯁꯨ ꯃꯈꯣꯏꯅ ꯑꯣꯔꯗꯔ ꯇꯧꯕꯤꯔꯝꯗ꯭ꯔꯗꯤ ꯑꯩꯈꯣꯏ ꯆꯠꯂꯣꯏꯕ꯫ ꯑꯗꯨꯅ ꯑꯁꯤ ꯁꯨꯝ ꯊꯥꯖꯔꯛꯇ꯭ꯔꯒꯗꯤ ꯑꯩꯈꯣꯏꯁꯨ ꯑꯃꯨꯛ ꯀꯔꯝꯕ ꯁ꯭ꯇꯦꯇꯁꯇ ꯑꯃꯨꯛ ꯍꯟꯖꯤꯜꯂꯛꯀꯗꯒꯦ ꯍꯥꯏꯕꯁꯦ ꯃꯁꯤꯗꯤ ꯏꯟꯗꯤꯌꯥ ꯂꯩꯉꯥꯛꯅ ꯈꯟꯅꯕꯤꯔꯣ꯫ ꯇꯥꯃꯣ, ꯍꯧꯖꯤꯛꯁꯦ ꯑꯩꯈꯣꯏ ꯂꯩꯉꯥꯛꯀꯤ ꯃꯥꯏꯀꯩꯗꯒꯤ ꯍꯧꯖꯤꯛ ꯑꯊꯤꯡꯕ ꯄꯤꯕꯒꯤ ꯃꯑꯣꯡꯗ ꯂꯥꯛꯑꯦꯀꯣ, ꯑꯩꯈꯣꯏ ꯇꯥꯃꯣꯅ ꯆꯠꯇꯣꯏꯁꯦ꯫ ꯁꯤꯗ ꯀꯔꯤ ꯐꯤꯔꯦꯞ ꯂꯧꯒꯗꯒꯦ, ꯑꯗꯨꯒ ꯃꯤꯌꯥꯝꯗ ꯀꯔꯤ ꯄꯥꯎꯖꯦꯜ ꯄꯤꯕꯤꯅꯤꯡꯉꯤ? ꯑꯩꯈꯣꯏ ꯑꯗꯨꯝ ꯆꯠꯈꯤꯅꯤ꯫ ꯁꯤꯗ ꯆꯠꯄ ꯌꯥꯔꯣꯏ, ꯃꯣꯏ ꯄꯤꯗꯦ꯫ ꯅꯍꯥꯟꯗꯒꯤ ꯑꯩꯈꯣꯏ ꯊꯦꯡꯅꯔꯛꯄ ꯀꯥꯟꯗ ꯑꯗꯨꯝ ꯃꯣꯏ ꯒ꯭ꯔꯤꯟ ꯁꯤꯒꯅꯦꯜꯅꯤ ꯑꯗꯨꯝ ꯍꯥꯏꯔꯛꯏ꯫ ꯇꯣꯉꯥꯟ ꯇꯣꯉꯥꯟꯕ ꯑꯁꯥꯝ ꯔꯥꯏꯐꯜꯒꯤꯁꯨ ꯀꯩꯁꯨ ꯃꯈꯣꯏꯅ ꯂꯣꯏꯅꯃꯛ ꯇꯧꯅꯦꯅ ꯍꯥꯏꯔꯛꯏ꯫ ꯑꯗꯨꯒ ꯉꯁꯤ ꯂꯣꯏ ꯊꯩꯗꯣꯛꯈꯤ꯫ ꯑꯗꯣ ꯃꯁꯤꯗꯤ ꯑꯩꯈꯣꯏꯗ ꯁꯥꯟꯅꯕ ꯅꯠꯇ꯭ꯔꯣ? ꯑꯗꯨꯅ ꯑꯩꯈꯣꯏ ꯑꯗꯨꯝ ꯆꯠꯀꯅꯤ, ꯇꯧꯅꯤ꯫ ꯑꯗꯣ ꯃꯣꯏꯅ ꯊꯤꯡꯗꯅ ꯉꯝꯃꯒꯅ ꯃꯣꯏꯅ ꯊꯤꯡꯖꯔꯁꯅꯨ, ꯑꯩꯈꯣꯏꯅ ꯉꯝꯃꯒꯅ ꯑꯩꯈꯣꯏ ꯇꯛꯈꯥꯏꯔꯒ ꯆꯠꯀꯅꯤ ꯍꯥꯏꯕ꯫ ꯇꯥꯃꯣ, ꯈꯨꯠꯂꯥꯏ ꯁꯔꯦꯟꯗꯔ ꯇꯧꯕꯒꯤ ꯃꯇꯝꯁꯦ ꯃꯇꯝ ꯈꯔ ꯁꯥꯡꯊꯣꯛꯄꯤꯌꯨꯅ ꯆꯤꯡꯒꯤ ꯑꯣꯔꯒꯅꯥꯏꯖꯦꯁꯟ ꯀꯥꯡꯕꯨ ꯑꯗꯨ ꯅꯍꯥꯟꯒꯤꯅ ꯍꯥꯏꯕ ꯌꯥꯗ꯭ꯔꯣ? ꯑꯩꯈꯣꯏꯒꯤ ꯂꯣꯏꯔꯀꯥꯟꯗ ꯃꯣꯏ ꯁꯥꯡꯗꯣꯛꯄꯅꯦꯕ꯫ ꯑꯗꯣ ꯃꯣꯏꯅ ꯑꯃꯨꯛ ꯉꯔꯥꯡꯗꯅꯦꯕ ꯑꯄꯤꯜ ꯇꯧꯈꯤꯗꯨꯗꯤ꯫ ꯁꯤꯗꯤ ꯃꯣꯏꯅ ꯍꯥꯏꯕꯗꯤ ꯑꯗꯨꯝ ꯁꯥꯡꯗꯣꯛꯈꯤꯅꯤ꯫ ꯃꯣꯏꯒꯤꯗꯤ ꯁꯥꯡꯗꯣꯛꯄ ꯁꯥꯡꯗꯣꯛꯇꯕ, ꯑꯄꯤꯜ ꯇꯧꯕ ꯇꯧꯗꯕꯒ ꯆꯞ ꯃꯥꯟꯅꯩ꯫ ꯃꯣꯏꯗꯤ ꯑꯗꯨꯝ ꯁꯥꯡꯗꯣꯛꯇ ꯑꯗꯨꯝ ꯂꯩꯔꯕ ꯉꯥꯛꯇꯅꯤ꯫ ꯁꯤꯒꯤꯗꯤ ꯑꯩꯈꯣꯏꯅ ꯊꯣꯏꯗꯣꯛꯅ ꯅꯩꯅꯅꯤꯡꯉꯥꯏ ꯂꯩꯇꯕ꯭ꯔꯥ ꯈꯜꯂꯤ꯫ ꯁꯤꯒ ꯃꯔꯤ ꯂꯩꯅꯅ ꯇꯥꯃꯣ, ꯑꯔꯣꯏꯕ ꯄꯥꯎ, ꯃꯤꯌꯥꯝꯗ ꯀꯩ ꯄꯥꯎꯖꯦꯜ ꯀꯩ ꯄꯤꯕꯤꯅꯤꯡꯉꯤ ꯇꯥꯃꯣ? ꯃꯤꯌꯥꯝꯗ ꯑꯩꯈꯣꯏꯅ ꯄꯥꯎꯖꯅꯤꯡꯉꯤꯁꯦ, ꯑꯩꯈꯣꯏꯅ ꯆꯠꯀꯗꯧꯔꯤꯕ ꯉꯁꯤꯒꯤ ꯃꯤꯁꯟ ꯑꯁꯤ ꯃꯌꯥꯝ ꯈꯨꯗꯤꯡꯃꯛ ꯑꯁꯣꯏ ꯑꯉꯥꯝ ꯌꯥꯎꯗꯅꯕ ꯂꯥꯏ ꯈꯣꯏꯔꯝꯕꯤꯌꯨ꯫ ꯑꯗꯨꯒ ꯂꯣꯏꯅꯅ ꯑꯩꯈꯣꯏꯅ ꯆꯠꯇꯣꯔꯤꯕꯁꯦ ꯃꯅꯤꯄꯨꯔꯗ ꯂꯩꯔꯤꯕ ꯄ꯭ꯔꯖꯥ, ꯃꯅꯤꯄꯨꯔꯒꯤ ꯄꯤꯄꯜ, ꯏꯊꯅꯤꯛ ꯄꯤꯄꯜ ꯑꯃꯗꯤ ꯑꯩꯈꯣꯏꯒꯤ ꯔꯤꯐ꯭ꯌꯨꯖꯤ ꯃꯌꯥꯝ ꯂꯩꯔꯤꯕꯁꯤꯡꯁꯦ, ꯃꯁꯤꯗ ꯑꯩꯈꯣꯏ ꯈꯠꯅꯕ ꯍꯧꯕ ꯆꯠꯄ ꯅꯠꯇꯦ꯫ ꯑꯩꯈꯣꯏ ꯑꯥꯏꯗꯤꯌꯥ ꯑꯣꯐ ꯃꯅꯤꯄꯨꯔꯒꯤ ꯋꯥꯈꯜꯂꯣꯟꯗ ꯑꯩꯈꯣꯏꯁꯤꯡꯒꯤ ꯄꯨꯟꯅ ꯍꯤꯡꯃꯤꯟꯅꯕ, ꯄꯨꯟꯅ ꯆꯥꯎꯈꯠꯃꯤꯟꯅꯕ ꯑꯃꯗꯤ ꯅꯨꯡꯁꯤ ꯆꯥꯟꯅꯅ ꯂꯩꯕ ꯑꯗꯨꯒꯨꯝꯂꯕ ꯂꯩꯕꯥꯛ ꯑꯃ ꯑꯣꯏꯅꯅꯕ ꯄꯤꯁ ꯃꯤꯁꯟ ꯍꯥꯏꯕꯁꯦ ꯃꯁꯤ ꯂꯩꯕꯥꯛ ꯃꯤꯌꯥꯝꯗ ꯑꯩ ꯄꯥꯎꯖꯦꯜ ꯄꯤꯖꯒꯦ꯫